ꯍꯦꯜꯂꯣ ꯃꯌꯥꯝ, welcome to my channel. ꯃꯌꯥꯝ, ꯉꯁꯤꯗꯤ ꯆꯥꯕꯒꯤ ꯚꯤꯗꯤꯑꯣ ꯑꯣꯏꯗꯣꯏꯅꯦ ꯃꯌꯥꯝ꯫ ꯑꯗꯣ ꯉꯁꯤ ꯃꯨꯛꯕꯥꯡꯗꯤ ꯅꯠꯇꯦꯀꯣ, ꯑꯩꯈꯣꯏꯒꯤ ꯃꯌꯥꯝꯅꯁꯨ ꯈꯪꯅꯕꯅꯤ, ꯑꯩꯁꯦ ꯊꯕꯛ ꯑꯃꯒꯤ ꯃꯨꯝꯕꯥꯏꯗ ꯂꯥꯛꯄ, ꯑꯩꯒꯤ ꯊꯕꯛ ꯑꯃꯒꯤ꯫ ꯊꯕꯛ ꯂꯣꯏꯔꯦ꯫ ꯑꯗꯣ ꯑꯩꯅ ꯈꯜꯂꯤ ꯂꯥꯛꯑꯗꯤ ꯑꯩꯈꯣꯏꯒꯤ ꯃꯌꯥꯝꯅꯁꯨ ꯈꯪꯅꯩꯀꯣ, ꯂꯤꯟ ꯂꯥꯏꯁ꯭ꯔꯝꯁꯤꯗꯤ꯫ ꯂꯤꯟ ꯂꯥꯏꯁ꯭ꯔꯝꯅ ꯃꯨꯝꯕꯥꯏꯗ ꯀ꯭ꯂꯥꯎꯗ ꯀꯤꯠꯆꯟ ꯑꯃ ꯍꯥꯡꯉꯦꯀꯣ꯫ ꯑꯗꯣ ꯁ꯭ꯋꯤꯒꯤꯗ, ꯑꯗꯨꯒꯒꯤ ꯖꯦꯞꯇꯣꯗ ꯑꯦꯕꯥꯏꯂꯦꯕꯜ ꯂꯩ꯫ ꯃꯥꯒꯤ ꯀ꯭ꯂꯥꯎꯗ ꯀꯤꯠꯆꯟꯁꯦ ꯄꯨꯔꯥ ꯃꯥꯅ ꯇꯧꯔꯤꯁꯦ ꯄꯨꯔꯥ ꯃꯩꯇꯩꯒꯤ ꯉꯥꯛꯇꯅꯤꯀꯣ꯫ ꯑꯩꯅ ꯌꯥꯝꯅ ꯍꯥꯟꯅꯗꯒꯤ ꯄꯥꯝꯖꯕ, ꯑꯗꯨꯗꯒꯤ ꯊꯤꯕꯗ ꯑꯩꯈꯣꯏꯒꯤ ꯁꯤꯒꯤ ꯕꯣꯝꯕꯦ, ꯗꯦꯜꯂꯤꯗ ꯀꯥꯏꯗꯁꯨ, ꯗꯦꯜꯂꯤꯗꯗꯤ ꯂꯩꯔꯝꯒꯅꯤ, ꯃꯩꯇꯩ ꯌꯥꯝꯕꯅꯤꯅ, ꯕꯣꯝꯕꯦꯗ ꯋꯥꯠꯂꯤ꯫ ꯃꯅꯤꯄꯨꯔꯤ ꯈꯥꯅꯥꯁꯦ ꯂꯩꯕ ꯋꯥꯠꯂꯦꯕ꯫ ꯑꯗꯣ ꯔꯥꯖꯁꯊꯥꯅꯤ ꯊꯥꯂꯤ ꯀꯩꯀꯥ ꯊꯥꯂꯤ, ꯒꯨꯖꯔꯥꯇꯤ ꯊꯥꯂꯤꯗꯤ ꯃꯌꯥꯝ ꯑꯦꯕꯥꯏꯂꯦꯕꯜ ꯂꯩꯀꯣ꯫ ꯑꯗꯣ ꯃꯩꯇꯩꯒꯤ ꯊꯥꯂꯤꯁꯦ ꯁꯤꯗ ꯐꯪꯕꯁꯦ ꯌꯥꯝꯅ ꯍꯔꯥꯎꯗꯅ ꯑꯩꯅ ꯉꯁꯤ ꯑꯣꯔꯗꯔ ꯇꯧꯔꯦ ꯁ꯭ꯋꯤꯒꯤꯗ꯫ ꯃꯥꯏꯁꯦ ꯉꯥ, ꯑꯩꯅ ꯉꯥꯒꯤ ꯐꯤꯁ ꯊꯥꯂꯤ ꯇꯧꯔꯦ꯫ ꯑꯩꯈꯣꯏ ꯏꯆꯦꯗꯣ ꯃꯥ ꯉꯥ ꯌꯥꯝ ꯄꯥꯝꯗꯦ, ꯑꯗꯨꯅ ꯃꯥ ꯄꯅꯤꯔ ꯊꯥꯂꯤ ꯃꯥꯅ ꯑꯣꯔꯗꯔ ꯇꯧꯔꯦ꯫ ꯑꯗꯣ ꯑꯩꯈꯣꯏꯕꯥꯅꯤ ꯍꯣꯔꯦꯟ ꯂꯥꯛꯑꯅꯤ, ꯂꯥꯛꯑꯒ ꯃꯌꯥꯝ ꯌꯦꯡꯃꯤꯟꯅꯁꯤ, ꯀꯩ ꯀꯩ ꯑꯥꯏꯇꯦꯝ ꯌꯥꯎꯒꯦ, ꯑꯩꯈꯣꯏ ꯃꯩꯇꯩꯒꯤ ꯍꯥꯎꯕ꯭ꯔꯥ, ꯀꯃꯥꯏꯅ ꯇꯧꯔꯤ ꯍꯥꯏꯗꯣ ꯃꯌꯥꯝꯗ ꯈꯪꯍꯜꯂꯛꯀꯦ꯫ ꯑꯥꯏꯇꯦꯝ ꯃꯈꯜ ꯀꯌꯥꯝ ꯌꯥꯝꯒꯦ ꯍꯥꯏꯗꯣ ꯈꯪꯍꯜꯂꯛꯀꯦ ꯃꯌꯥꯝ꯫ ꯁꯣ, ꯕꯣꯝꯕꯦꯗ ꯂꯥꯛꯑꯗꯤ ꯈ꯭ꯋꯥꯏꯗꯒꯤ ꯅꯨꯡꯉꯥꯏꯕ ꯑꯩꯈꯣꯏ ꯃꯩꯇꯩꯒꯤ ꯑꯩꯈꯣꯏꯅ ꯃꯤꯁ ꯇꯧꯕ ꯍꯤꯟꯖꯥꯡ, ꯆꯥꯛ ꯍꯤꯟꯖꯥꯡꯁꯦ ꯃꯥꯅ ꯁꯤꯒ ꯐꯖꯅ ꯀꯩꯅꯣ ꯇꯧꯕꯒꯤ, ꯄꯨꯊꯣꯔꯛꯄꯒꯤ ꯌꯥꯝꯅ ꯍꯔꯥꯎꯔꯦ ꯀꯣ꯫ ꯑꯗꯒꯤ ꯑꯩꯈꯣꯏ ꯃꯤꯇꯩꯒꯤꯗꯤ ꯑꯐꯕꯅꯦꯕ ꯁꯦ, ꯂꯥꯏꯕꯛ ꯐꯕꯅꯤ ꯁꯤꯒ ꯁꯨꯃꯥꯏꯅ ꯑꯃ ꯆꯥꯕ ꯐꯪꯕꯒꯤ ꯂꯩꯔꯤꯁꯦ꯫ ꯑꯩꯈꯣꯏꯒꯤ ꯏꯔꯣꯝꯕꯁꯤꯗꯤ ꯑꯗꯨꯝ ꯆꯥꯅꯤꯡꯉꯛꯏꯗꯅ ꯃꯌꯥꯝ, ꯃꯔꯝꯗ ꯉꯥ ꯊꯣꯡꯉꯁꯨ ꯃꯌꯥꯡꯒꯤ ꯉꯥ ꯊꯣꯡꯕꯒ ꯑꯩꯈꯣꯏ ꯃꯩꯇꯩ ꯉꯥ ꯊꯣꯡꯕꯒ ꯈꯤꯇꯪ ꯗꯤꯐ꯭ꯔꯦꯟꯁ ꯑꯣꯏꯀꯣ, ꯑꯩꯈꯣꯏꯒꯤ ꯅꯥꯀꯨꯞꯄꯤ ꯀꯩꯀꯥ ꯍꯥꯞꯄꯒ ꯊꯣꯡꯕꯅꯤꯅ꯫ ꯑꯗꯣ ꯁꯥꯔ ꯃꯌꯥꯝ, ꯑꯩ ꯌꯦꯡꯍꯜꯂꯛꯀꯦꯀꯣ꯫ ꯑꯩ ꯎꯅꯤꯡꯕꯅꯗꯤ ꯂꯣꯏꯔꯦ, ꯈꯥꯡꯉꯝꯗ꯭ꯔꯦ꯫ ꯀꯩ ꯀꯩꯅꯣ ꯃꯌꯥꯝ ꯑꯥꯏꯇꯦꯝꯁꯦ ꯃꯣꯏ ꯍꯥꯏꯕꯗꯅ ꯏꯔꯣꯝꯕ ꯑꯃ ꯌꯥꯎꯅꯤ, ꯎꯇꯤ ꯊꯣꯡꯕꯅꯤ, ꯎꯇꯤꯒ ꯑꯗꯨꯗꯒꯤ ꯀꯩꯅꯣ ꯉꯥ ꯊꯣꯡꯕ ꯑꯃ ꯂꯩꯔꯦ, ꯑꯗꯒꯤ ꯁꯤꯡꯖꯨ ꯑꯃ ꯂꯩꯅꯤ, ꯑꯗꯒꯤ ꯀꯩꯅꯣ ꯈꯤꯔꯁꯨ ꯂꯩꯅꯤ꯫ ꯑꯗꯣ ꯃꯌꯥꯝ ꯑꯩ ꯑꯗꯨꯝ ꯎꯠꯂꯛꯀꯦ ꯀꯩ ꯀꯩ ꯑꯥꯏꯇꯦꯝꯅꯣ ꯍꯥꯏꯕꯗꯣ꯫ ꯑꯗꯨꯒꯤꯀꯣ ꯍꯧꯖꯤꯛ ꯃꯌꯥꯝ ꯂꯣꯏꯁꯤꯜꯂꯒꯦ, ꯍꯣꯔꯦꯟ ꯂꯥꯛꯑꯒ ꯑꯩ ꯌꯦꯡꯍꯜꯂꯛꯀꯦ ꯃꯌꯥꯝ꯫ Thank you. ꯃꯌꯥꯝ, ꯁꯤꯁꯤꯅꯤ ꯐꯤꯁꯀꯤ ꯊꯥꯂꯤꯁꯦ, ꯑꯥꯏꯇꯦꯝꯁꯦ꯫ ꯆꯥꯛ ꯂꯩꯔꯦ, ꯉꯥ ꯊꯣꯡꯕ ꯂꯩꯔꯦ, ꯎꯇꯤ ꯂꯩꯔꯦ, ꯁꯤꯡꯖꯨ ꯂꯩꯔꯦ꯫ ꯁꯤꯅ ꯀꯩꯅꯣ? ꯁꯤꯅ ꯑꯩ ꯍꯥꯡꯉꯒ ꯌꯦꯡꯍꯜꯂꯛꯀꯦ꯫ ꯁꯤꯅ ꯈꯤꯔ ꯃꯥꯜꯂꯤ, ꯏꯔꯣꯝꯕ ꯃꯥꯜꯂꯦ꯫ ꯑꯩ ꯃꯌꯥꯝꯗ ꯍꯥꯡꯉꯒ ꯌꯦꯡꯍꯜꯂꯛꯑꯒꯦꯀꯣ ꯃꯌꯥꯝ꯫ ꯍꯦꯜꯂꯣ ꯃꯌꯥꯝ, ꯆꯥꯛꯇꯣ ꯉꯁꯤ ꯑꯩꯈꯣꯏꯗꯒꯤ ꯂꯥꯛꯑꯦ, ꯂꯤꯟ ꯂꯥꯏꯁ꯭ꯔꯝ ꯀ꯭ꯂꯥꯎꯗ ꯀꯤꯠꯆꯟꯗꯒꯤ, ꯁ꯭ꯋꯤꯒꯤꯗꯒꯤ ꯂꯥꯛꯑꯦ꯫ ꯑꯗꯣ ꯃꯌꯥꯝꯗ ꯍꯥꯏꯔꯛꯀꯦꯀꯣ ꯀꯩ ꯀꯩ ꯃꯊꯦꯜꯅꯣ ꯍꯥꯏꯅ꯫ ꯁꯤꯅ ꯉꯥ ꯊꯣꯡꯕ ꯂꯩꯔꯦ, ꯁꯤꯅ ꯈꯤꯔꯗꯣ ꯂꯩꯔꯦ ꯑꯩꯈꯣꯏ ꯃꯩꯇꯩꯒꯤ꯫ ꯑꯗꯒꯤ ꯁꯤꯒꯩꯁꯤꯅ ꯏꯔꯣꯝꯕꯁꯦ ꯃꯆꯨ ꯐꯖꯗ꯭ꯔꯁꯦ ꯌꯦꯡꯉꯣ ꯃꯌꯥꯝ꯫ ꯑꯗꯩ ꯁꯤꯅ ꯎꯇꯤ ꯊꯣꯡꯕ꯫ Then ꯁꯤꯅ ꯁꯤꯡꯖꯨ꯫ ꯁꯦ ꯁꯤꯡꯖꯨ ꯂꯩꯔꯦ꯫ ꯑꯗꯨꯗꯒꯤ ꯁꯤꯅ ꯉꯥ ꯃꯕꯨ ꯉꯧꯕꯗꯣ ꯆꯥꯛꯁꯤꯒ꯫ ꯌꯥꯝ ꯐꯖꯩ ꯃꯌꯥꯝ꯫ ꯑꯗꯣ ꯋꯥ ꯌꯥꯝ ꯉꯥꯡꯉꯔꯣꯏꯒꯦ꯫ ꯀꯩꯅꯣ ꯇꯧꯕꯅꯤꯅꯀꯣ, ꯆꯥꯛ ꯃꯃꯥꯡꯗ ꯊꯝꯃ ꯌꯥꯝ ꯋꯥ ꯉꯥꯡꯕꯁꯦ ꯉꯝꯗꯦ꯫ ꯆꯥꯅꯤꯡꯕꯅ ꯂꯣꯏꯔꯦ꯫ ꯃꯅꯝꯁꯦ ꯌꯥꯝ ꯅꯨꯡꯁꯤ꯫ ꯑꯗꯣ ꯑꯩꯈꯣꯏ ꯀꯤꯠꯆꯟꯁꯦ ꯇꯧꯕꯒꯤꯗꯃꯛꯇ ꯌꯥꯝ ꯍꯔꯥꯎꯔꯤ ꯃꯌꯥꯝ꯫ ꯑꯩꯈꯣꯏ ꯁꯨꯃꯥꯏꯅ ꯃꯩꯇꯩꯒꯤ ꯆꯥꯛ ꯍꯤꯟꯖꯥꯡꯁꯦ ꯆꯥꯕ ꯀꯨꯏꯅ ꯐꯪꯗ꯭ꯔꯕꯅꯤꯅꯅꯦ, ꯌꯥꯝꯅ ꯍꯔꯥꯎꯔꯦ ꯁꯦ ꯎꯕꯗ꯫ ꯑꯗꯣ ꯑꯩꯈꯣꯏ ꯏꯆꯦꯒꯤꯗꯨꯅ ꯌꯦꯡꯍꯜꯂꯛꯀꯦ꯫ ꯃꯥꯏꯁꯤꯅ ꯁꯦꯝ ꯑꯥꯏꯇꯦꯝꯗ ꯄꯅꯤꯔ ꯊꯣꯡꯕ꯫ ꯁꯤꯅ ꯃꯥꯒꯤꯁꯦ ꯁꯤꯡꯖꯨ ꯌꯥꯎꯔꯦ, ꯎꯇꯤ, ꯁꯪꯒꯣꯝ ꯈꯤꯔ, ꯈꯤꯔ ꯌꯥꯎꯔꯦ꯫ ꯑꯗ ꯉꯥꯗꯣ ꯇꯧꯗꯅ ꯃꯣꯏꯅ ꯄꯅꯤꯔꯗꯣ ꯄꯤꯔꯛꯑꯦ꯫ ꯑꯗꯒꯤ ꯁꯦ ꯃꯥꯒꯤ ꯔꯤꯄ꯭ꯂꯦꯁꯃꯦꯟꯗꯣ, ꯑꯇꯩ ꯑꯥꯏꯇꯦꯝꯗꯤ ꯂꯣꯏ ꯆꯞ ꯃꯥꯟꯅꯩ꯫ ꯈꯔꯤꯁꯦ ꯆꯠꯅꯤꯁꯦ ꯈꯤꯇꯪ ꯗꯤꯐ꯭ꯔꯦꯟ ꯑꯣꯏ, ꯉꯥ ꯃꯕꯨꯛ ꯑꯣꯏꯗ꯭ꯔꯦ꯫ ꯑꯗꯒꯤ ꯁꯤꯅ ꯎꯇꯤ ꯊꯣꯡꯕ, ꯑꯗꯩ ꯆꯥꯛ꯫ ꯁꯤꯅꯤ ꯃꯌꯥꯝ꯫ ꯑꯗꯩ ꯆꯥ ꯂꯣꯏꯔꯒ ꯑꯃꯨꯛ ꯍꯥꯏꯔꯛꯀꯦ ꯀꯃꯥꯏꯅ ꯇꯧꯒꯦ ꯍꯥꯏꯕꯗꯣꯀꯣ꯫ ꯆꯥ ꯆꯥꯅ ꯅꯝꯕꯁꯦ ꯈꯤꯇꯪ ꯅꯨꯡꯉꯥꯏꯇꯦꯕ, ꯍꯩꯅꯗꯦꯕ꯫ ꯑꯗꯨꯅ ꯑꯩꯅ ꯒ꯭ꯌꯥꯟ ꯇꯥꯅ ꯆꯥꯔꯒ ꯃꯌꯥꯝꯗ ꯑꯃꯨꯛꯀ ꯁꯤꯌꯔ ꯇꯧꯔꯛꯀꯦ ꯀꯃꯥꯏꯅ ꯇꯧꯏ ꯇꯦꯁꯁꯦ ꯍꯥꯏꯅꯀꯣ꯫ ꯕꯥꯏ ꯕꯥꯏ꯫ Thank. ꯃꯌꯥꯝ, ꯆꯥ ꯂꯣꯏꯕꯩ ꯚꯤꯗꯤꯑꯣꯗꯤ ꯅꯝꯍꯧꯗꯔꯦ꯫ ꯍꯥꯎꯗꯤ ꯂꯣꯏ ꯍꯥꯎꯗꯅ ꯀꯥꯎꯔꯦ ꯚꯤꯗꯤꯑꯣ꯫